Environment and Climate Change, Government of Manipur sponsor ꯇꯧꯕꯤꯔꯒ, Department of Zoology, Manipur University, Alliance for Development Alternatives Manipur, Adam, Kakching, Biodiversity, Ecology and Environment Network, BNET Manipur, ꯑꯃꯗꯤ ꯀꯛꯆꯤꯡ ꯄꯕ꯭ꯂꯤꯛ ꯁ꯭ꯀꯨꯜꯅ ꯈꯨꯠꯁꯝꯅꯗꯨꯅ ꯄꯥꯡꯊꯣꯛꯆꯔꯤꯕ ꯑꯉꯥꯝꯆꯤꯡ ꯏꯀꯣ ꯄꯥꯔꯛꯇ ꯄꯥꯡꯊꯣꯛꯆꯔꯤꯕ ꯑꯩꯈꯣꯏꯒꯤ ꯊꯧꯔꯝ ꯑꯁꯤꯗ ꯁꯔꯨꯛ ꯌꯥꯕꯤꯔꯤꯕ, ꯗꯥꯏꯁꯇ ꯂꯦꯡꯁꯤꯟꯕꯤꯔꯤꯕ ꯑꯣꯖꯥꯁꯤꯡ, ꯃꯤꯡ ꯑꯣꯏꯅ ꯂꯣꯏꯅ ꯄꯟꯖꯗ꯭ꯔꯒꯁꯨ ꯑꯩꯈꯣꯏꯒꯤ ꯏꯀꯥꯏ ꯈꯨꯝꯅꯕ ꯊꯝꯖꯔꯤ꯫ ꯃꯅꯤꯄꯨꯔꯒꯤ ꯏꯟꯚꯥꯏꯔꯣꯟꯃꯦꯟꯒꯤ ꯂꯝꯗ ꯂꯝꯌꯥꯟꯕ ꯑꯣꯏꯅꯁꯨ ꯊꯣꯛꯄꯤꯔꯛꯄ, ꯍꯧꯖꯤꯛꯁꯨ ꯑꯗꯨꯝ ꯄꯣꯊꯥꯕꯤꯕ ꯂꯩꯇꯅ ꯌꯥꯎꯕꯤꯕ, ꯑꯗꯨꯒ ꯏꯁꯥꯒꯤ ꯑꯣꯏꯕ ꯁ꯭ꯇꯦꯇꯁ, ꯑꯣꯐꯤꯁꯀꯤ ꯑꯣꯏꯕ ꯄꯣꯖꯤꯁꯟ ꯅꯠꯇꯅ ꯏꯟꯚꯥꯏꯔꯣꯟꯃꯦꯟꯇꯦꯂꯤꯁꯀꯤ ꯑꯣꯏꯕ ꯄꯥꯏꯑꯣꯅꯤꯌꯔꯤꯡ ꯔꯣꯜ ꯂꯧꯕꯤꯔꯛꯄ ꯑꯣꯖꯥꯁꯤꯡ ꯉꯥꯛꯇꯅꯤ ꯍꯥꯏꯅ ꯑꯩꯅ ꯊꯝꯖꯒꯦ꯫ ꯂꯣꯏꯅꯅ ꯑꯣꯐ the dais ꯏꯀꯥꯏ ꯈꯨꯝꯅꯖꯔꯤꯕ ꯑꯩꯈꯣꯏꯒꯤ ꯌꯨꯅꯤꯚꯔꯁꯤꯇꯤꯒꯤ ꯑꯣꯖꯥꯁꯤꯡ ꯑꯃꯗꯤ NRCꯒꯤ ꯄ꯭ꯔꯁꯤꯗꯦꯟ ꯑꯃꯗꯤ ꯑꯩꯈꯣꯏꯒꯤ ꯑꯗꯥꯝꯒꯤ ꯃꯦꯝꯕꯔꯁꯤꯡ, ꯑꯣꯖꯥꯁꯤꯡ, ꯑꯗꯨꯒ ꯑꯩꯈꯣꯏꯒꯤ ꯃꯍꯩꯔꯣꯏꯁꯤꯡ, ꯃꯦꯗꯤꯌꯥ ꯐ꯭ꯔꯦꯇꯔꯅꯤꯇꯤ, ꯏꯀꯥꯏ ꯈꯨꯝꯅꯕ ꯊꯝꯖꯔꯤ꯫ ꯇꯁꯦꯡꯅ ꯃꯌꯥꯝ ꯂꯣꯏꯅ ꯈꯪꯕꯤꯔꯦ, ꯕꯥꯏꯑꯣꯗꯥꯏꯚꯔꯁꯤꯇꯤꯒꯤ ꯀꯩꯅꯣꯁꯤꯡꯁꯤ ꯃꯔꯨ ꯑꯣꯏꯕꯁꯤ ꯑꯩꯈꯣꯏꯅ ꯃꯍꯥꯛ ꯌꯥꯎꯗ꯭ꯔꯕꯗꯤ ꯑꯍꯤꯡꯕ ꯖꯤꯕ, ꯄꯥꯔꯇꯤꯀꯨꯂꯔꯂꯤ ꯑꯩꯈꯣꯏ ꯃꯤꯑꯣꯏꯕ ꯈꯨꯟꯅꯥꯏꯁꯦ ꯍꯤꯡꯕ ꯁꯨꯡꯌꯥ ꯌꯥꯗꯕ ꯑꯗꯨꯕꯨ ꯍꯦꯛ ꯍꯦꯛ ꯑꯩꯈꯣꯏꯅ ꯏꯟꯚꯥꯏꯔꯣꯟꯃꯦꯟ ꯑꯃꯗꯤ ꯕꯥꯏꯑꯣꯗꯥꯏꯚꯔꯁꯤꯇꯤꯅ ꯀꯥ ꯍꯦꯟꯅ ꯃꯍꯥꯛꯀꯤ ꯀꯣꯟꯇ꯭ꯔꯤꯕ꯭ꯌꯨꯁꯟꯁꯤ ꯋꯥꯡꯕꯗꯒꯤ ꯀꯟꯖ꯭ꯌꯨꯝ ꯇꯧꯔꯤꯕ, ꯑꯗꯨꯒ ꯃꯉꯣꯟꯗ ꯗꯤꯄꯦꯟ ꯇꯧꯔꯤꯕ ꯑꯩꯈꯣꯏꯅ ꯗꯤꯄꯦꯟ ꯇꯧꯔꯤꯁꯤ ꯈꯪꯖꯗꯕꯤꯗ ꯀꯥ ꯍꯦꯟꯅ ꯑꯣꯚꯔ ꯑꯦꯛꯁꯄ꯭ꯂꯣꯏꯇꯦꯁꯟ ꯍꯥꯏꯕ ꯇꯥꯔꯦ, ꯍꯦꯟꯅ ꯇꯧꯕꯗꯒꯤ ꯑꯩꯈꯣꯏꯅ ꯍꯦꯟꯅ ꯋꯥꯔꯛꯄꯒꯤ ꯐꯤꯕꯝ ꯑꯃ ꯂꯥꯛꯄꯗꯣ, ꯃꯗꯨ ꯃꯥꯂꯦꯝꯒꯤ ꯃꯤꯌꯥꯝꯗ ꯏꯝꯄꯦꯛ ꯂꯥꯛꯄꯗꯒꯤ ꯃꯗꯨ ꯀꯟꯅꯕꯒꯤꯗꯃꯛꯇ ꯆꯥꯎꯔꯥꯛꯅ 1993 ꯁ꯭ꯋꯥꯏꯗꯒꯤ ꯍꯧꯔꯒ ꯌꯨꯅꯥꯏꯇꯦꯗ ꯅꯦꯁꯟꯁꯀꯤ ꯔꯤꯖꯣꯂꯨꯁꯟꯁꯀꯤ ꯃꯈꯥꯗ ꯑꯩꯈꯣꯏꯅ ꯍꯥꯏꯔꯤꯕ ꯕꯥꯏꯑꯣꯗꯥꯏꯚꯔꯁꯤꯇꯤ ꯀꯟꯖꯥꯔꯕꯦꯁꯟꯒꯤ ꯃꯔꯨꯑꯣꯏꯕꯁꯤ ꯑꯩꯈꯣꯏ ꯂꯥꯛꯄꯅꯤ꯫ ꯃꯄꯨꯡ ꯑꯣꯏꯅ ꯑꯌꯥꯝꯕ ꯑꯣꯖꯥꯁꯤꯡ, ꯑꯗꯨꯒ ꯃꯅꯤꯄꯨꯔ ꯌꯨꯅꯤꯚꯔꯁꯤꯇꯤꯒꯤ ꯃꯍꯩꯔꯣꯏꯁꯤꯡ, ꯑꯌꯥꯝꯕꯗꯤ ꯂꯣꯏꯅꯃꯛ ꯑꯩꯈꯣꯏꯒꯤ ꯃꯁꯤꯒꯤ ꯍꯥꯏꯇꯥꯔꯦ, ꯕꯦꯁꯤꯛ ꯏꯟꯐꯣꯔꯃꯦꯁꯟ, ꯃꯥꯒꯤ ꯏꯝꯄꯣꯔꯇꯦꯟꯁ ꯑꯣꯐ ꯕꯥꯏꯑꯣꯗꯥꯏꯚꯔꯁꯤꯇꯤꯁꯤ ꯑꯗꯨꯝ ꯂꯣꯏꯅꯃꯛ ꯑꯩꯈꯣꯏꯒꯤ ꯂꯩꯕꯤꯔꯦꯅ ꯂꯧꯏ꯫ ꯑꯗꯨꯒ ꯁ꯭ꯇꯤꯜ ꯑꯩꯈꯣꯏꯒꯤ ꯃꯁꯤ ꯐꯣꯀꯁ, ꯃꯁꯤ ꯊꯤꯝꯒ ꯆꯥꯟꯅꯅ ꯑꯦꯛꯇꯤꯡ ꯑꯦꯀꯣꯔꯗꯤꯡ ꯇꯨ ꯉꯁꯥꯏꯒꯤ ꯄ꯭ꯔꯤꯟꯁꯤꯄꯜꯁ ꯑꯣꯐ ꯕꯥꯏꯑꯣꯗꯥꯏꯚꯔꯁꯤꯇꯤ ꯀꯟꯖꯥꯔꯕꯦꯁꯟꯗ ꯋꯥꯛ ꯇꯧꯕꯤꯔꯤꯅ ꯂꯧꯏ꯫ ꯄꯥꯔꯇꯤꯀꯨꯂꯔꯂꯤ ꯑꯩꯅ ꯌꯥꯝꯅ ꯅꯨꯡꯉꯥꯏꯖꯕꯗꯤ ꯀꯛꯆꯤꯡ ꯄꯥꯕ꯭ꯂꯤꯛ ꯁ꯭ꯀꯨꯜꯒꯤ ꯃꯍꯩꯔꯣꯏꯁꯤꯡ ꯍꯥꯏꯕ ꯇꯥꯔꯦ, ꯌꯥꯝꯅ ꯅꯧꯔꯤꯕ ꯑꯗꯨꯒ ꯊꯋꯥꯏ ꯌꯥꯝꯅ ꯌꯥꯎꯔꯤꯕ ꯑꯣꯖꯥꯁꯤꯡꯒꯤ ꯒꯥꯏꯗꯦꯟꯁꯀꯤ ꯃꯈꯥꯗ ꯑꯩꯈꯣꯏꯒꯤ ꯐꯖꯅ ꯑꯁꯤꯒꯤ ꯁ꯭ꯄꯣꯠ ꯄꯦꯟꯇꯤꯡ ꯀꯣꯝꯄꯤꯇꯤꯁꯟ ꯑꯁꯤꯗ ꯁꯔꯨꯛ ꯌꯥꯔꯤꯕ, ꯑꯗꯨꯒ ꯃꯈꯣꯏꯒꯨꯝꯕ ꯃꯌꯥꯝ ꯑꯃ ꯁ꯭ꯇꯦꯠꯁꯤꯒꯤ ꯂꯩꯔꯤꯕ ꯃꯤꯔꯣꯟꯁꯤꯡ ꯑꯁꯤꯗ ꯕꯥꯏꯑꯣꯗꯥꯏꯚꯔꯁꯤꯇꯤꯒꯤ ꯏꯝꯄꯣꯔꯇꯦꯟꯁ ꯑꯁꯤ ꯁꯤꯟꯅꯔꯝꯕꯗꯣ ꯑꯗꯨꯅ ꯍꯦꯟꯅ ꯃꯔꯨ ꯑꯣꯏꯀꯣ ꯍꯥꯏꯅ ꯈꯟꯖꯔꯒ, ꯑꯉꯥꯡꯁꯤꯡꯁꯤꯗ ꯈꯤꯇꯪ ꯐꯣꯀꯁ ꯄꯤꯔꯒ ꯑꯩ ꯋꯥꯍꯩ ꯑꯃꯅꯤꯗꯪ ꯑꯩꯈꯣꯏ ꯊꯝꯖꯒꯦ꯫ ꯑꯗꯨꯅ ꯏꯁꯨꯁꯤꯡ ꯍꯥꯏꯕ ꯇꯥꯔꯦ ꯍꯧꯖꯤꯛꯇꯤꯀꯣ, ꯑꯩꯈꯣꯏꯅ ꯌꯥꯝꯅ ꯃꯔꯨ ꯑꯣꯏꯕ ꯄꯣꯠꯅꯤ ꯑꯩꯈꯣꯏꯅ ꯌꯥꯎꯔꯤꯕꯁꯦ꯫ ꯑꯗꯨꯅ ꯄꯥꯝꯕꯤꯁꯤꯡ ꯑꯃꯗꯤ ꯕꯥꯏꯑꯣꯗꯥꯏꯚꯔꯁꯤꯇꯤ, ꯉꯁꯥꯏꯒꯤ ꯇꯦꯔꯦꯁꯇ꯭ꯔꯤꯌꯦꯜ ꯑꯣꯏꯒꯦꯔꯥ, ꯑꯦꯀ꯭ꯋꯥꯇꯤꯛ ꯑꯣꯏꯒꯦꯔꯥ, ꯍꯥꯏꯕꯗꯤ ꯏꯁꯤꯡꯒꯤ ꯖꯤꯕ, ꯁꯪꯁꯥꯔꯒꯤ ꯖꯤꯕꯁꯤꯡ ꯑꯣꯏꯒꯦꯔꯥ, ꯅꯠꯇ꯭ꯔꯒ ꯀꯪꯐꯥꯟꯒꯤ ꯑꯣꯏꯒꯦꯔꯥ, ꯃꯌꯥꯝꯁꯤꯡ ꯑꯁꯤꯒꯤ ꯀꯣꯑꯣꯔꯗꯤꯅꯦꯁꯟ ꯃꯌꯥꯝꯗꯨꯒ ꯏꯔꯣꯏꯅꯅ ꯑꯩꯈꯣꯏ ꯍꯤꯡꯃꯤꯟꯅꯕꯅꯤ꯫ ꯑꯗꯨꯅ ꯍꯥꯏꯔꯤꯕ ꯃꯌꯥꯝꯁꯤꯡ ꯑꯁꯤꯒꯤ ꯑꯃꯒ ꯑꯃꯒ ꯂꯩꯅꯕ ꯃꯔꯤꯁꯦ ꯍꯦꯛ ꯀꯥꯏꯕ ꯃꯇꯝꯗ ꯃꯗꯨ ꯏꯝꯕꯦꯂꯦꯟꯁ ꯀꯧꯏ꯫ ꯃꯗꯨ ꯊꯣꯛꯂꯛꯑꯕ ꯃꯇꯨꯡꯗ ꯇꯣꯉꯥꯟ ꯇꯣꯉꯥꯟꯕ ꯅꯦꯒꯦꯇꯤꯚ ꯏꯝꯄꯦꯛ ꯃꯌꯥꯝꯗꯨꯅꯤ ꯑꯩꯈꯣꯏꯗ ꯉꯁꯤ ꯁꯥꯐꯨ ꯄꯤꯗꯅ, ꯉꯁꯤ ꯁꯥꯏ ꯁꯥꯏ ꯍꯥꯏꯔꯤꯕ ꯒ꯭ꯂꯣꯕꯦꯜ ꯋꯥꯔꯃꯤꯡ ꯍꯥꯏꯗꯅ ꯑꯏꯪ ꯑꯁꯥ ꯑꯣꯜꯂꯛꯏꯕ, ꯑꯗꯩ ꯏꯁꯤꯡ ꯃꯣꯠꯁꯤꯜꯂꯛꯏꯕ ꯀꯔꯤ ꯃꯌꯥꯝꯁꯤꯡ ꯑꯁꯦ꯫ ꯑꯗꯨ ꯍꯥꯏꯔꯤꯕꯁꯤꯡ ꯑꯁꯤꯗꯤ ꯏꯁꯤꯡ ꯑꯣꯏꯔꯣ, ꯅꯨꯡꯁꯤꯠ ꯑꯣꯏꯔꯣ ꯌꯥꯎꯗ꯭ꯔꯒꯗꯤ ꯍꯤꯡꯕ ꯁꯨꯡꯌꯥ ꯌꯥꯗꯕꯅꯤꯅ, ꯑꯩꯈꯣꯏꯒꯤ ꯂꯥꯛꯀꯗꯧꯔꯤꯕ ꯃꯥꯂꯦꯝꯒꯤ ꯃꯤꯔꯣꯟ ꯃꯌꯥꯝꯁꯤꯗꯒꯤ ꯍꯧꯔꯛꯂꯤꯕ ꯃꯌꯥꯝꯁꯤꯡ ꯑꯁꯤꯅ, ꯄꯥꯔꯇꯤꯀꯨꯂꯔꯂꯤ ꯅꯈꯣꯏꯅ ꯍꯥꯏꯔꯤꯕ ꯕꯥꯏꯑꯣꯗꯥꯏꯚꯔꯁꯤꯇꯤꯒꯤ ꯃꯁꯤ ꯀꯣꯟꯁꯤꯌꯁꯅꯦꯁ ꯍꯥꯏꯕꯗꯤ ꯃꯁꯤꯒꯤ ꯃꯔꯝꯗ ꯈꯪꯕꯁꯦ ꯑꯩꯈꯣꯏꯅ ꯌꯥꯝꯅ ꯃꯔꯨ ꯑꯣꯏ ꯁꯤꯅꯤ꯫ ꯑꯗꯨꯅ ꯑꯦꯁꯤꯗꯅ ꯄꯨꯝꯍꯜꯂꯒ ꯃꯥꯒꯤ ꯑꯔꯤꯕ ꯑꯀꯟꯕꯗꯣ ꯆꯥꯊꯠꯈ꯭ꯔꯕ ꯃꯇꯨꯡꯗ ꯃꯥꯒꯤ ꯈꯣꯡ ꯍꯥꯝꯕ ꯈꯣꯠꯂꯛꯄꯗ ꯇꯧꯕ ꯐꯨꯔꯥ ꯑꯀꯥꯏꯕꯒꯨꯝꯕ ꯌꯨꯝꯒꯤ ꯀꯥꯆꯤꯟꯒꯨꯝꯕꯗ ꯍꯧꯗ꯭ꯔꯥ? ꯑꯗꯨꯗꯨꯗ ꯍꯧꯔꯛꯏꯅꯦꯕ꯫ ꯑꯗꯨ ꯍꯦꯛ ꯎꯆꯦꯛꯇꯨ ꯂꯩꯇ꯭ꯔꯒꯗꯤ ꯉꯁꯥꯏꯒꯤ ꯈꯣꯡꯅꯥꯡ ꯄꯥꯝꯕꯤꯗꯣ ꯍꯧꯔꯣꯏꯗꯣꯔꯤꯅꯦꯕ꯫ ꯈꯣꯡꯅꯥꯡꯁꯤ ꯂꯩꯇ꯭ꯔꯒꯗꯤ ꯄꯨꯡ 24 ꯑꯣꯛꯁꯤꯖꯦꯟ ꯑꯩꯈꯣꯏꯅ ꯁꯣꯔ ꯍꯣꯜꯂꯤꯁꯦ ꯊꯥꯗꯣꯛꯑꯣꯏꯗꯣꯏꯅꯦꯕ꯫ ꯑꯗꯨꯅꯅꯤ ꯑꯩꯈꯣꯏꯅ ꯀꯩꯗꯧꯕꯒꯤ ꯎꯆꯦꯛ ꯅꯥꯎꯔꯤꯅ ꯀꯥꯞꯄꯒ ꯍꯥꯠꯂꯣꯏꯗꯣꯔꯤꯅꯣ ꯍꯥꯏꯔꯤꯁꯦ꯫ ꯑꯗꯨ ꯎꯆꯦꯛꯇꯨ ꯅꯥꯎꯔꯤꯗ ꯀꯥꯞꯄꯒ ꯍꯥꯠꯂꯒꯗꯤ ꯎꯆꯦꯛꯇꯨꯅ ꯈꯣꯡꯅꯥꯡꯗꯨ ꯆꯥꯔꯔꯣꯏ, ꯈꯣꯡꯅꯥꯡꯗꯨ ꯆꯥꯗ꯭ꯔꯒꯗꯤ ꯈꯣꯡꯅꯥꯡ ꯃꯔꯨꯗꯨ ꯍꯧꯔꯔꯣꯏ, ꯈꯣꯡꯅꯥꯡ ꯃꯔꯨ ꯍꯧꯗ꯭ꯔꯒꯗꯤ ꯑꯣꯛꯁꯤꯖꯦꯟꯗꯨ ꯂꯥꯛꯑꯔꯣꯏ, ꯑꯣꯛꯁꯤꯖꯦꯟ ꯂꯩꯇ꯭ꯔꯒꯗꯤ ꯑꯩꯈꯣꯏ ꯍꯤꯡꯈꯤꯗ꯭ꯔꯥ? ꯑꯗꯨ ꯑꯣꯏꯇꯥꯔꯒꯗꯤ ꯀꯩꯗꯧꯕꯒꯤ ꯑꯩꯈꯣꯏꯅ ꯎꯆꯦꯛꯁꯤ ꯅꯥꯎꯔꯤꯅ ꯀꯥꯞꯄꯒ ꯍꯥꯠꯇꯣꯛꯄꯤꯔꯣꯏꯗꯣꯏꯅꯣ ꯍꯥꯏꯕꯒꯤ ꯃꯔꯨꯑꯣꯏꯕꯗꯤ ꯑꯣꯛꯁꯤꯖꯦꯟꯗꯣ, ꯑꯗꯨꯒꯤ ꯆꯦꯟꯗꯣ ꯑꯗꯨ ꯈꯪꯉꯀꯥꯟꯗ ꯑꯩꯈꯣꯏꯅ ꯅꯥꯎꯔꯤ ꯀꯥꯞꯄꯒ ꯎꯆꯦꯛ ꯍꯥꯠꯇꯣꯛꯑꯣꯏꯗꯕꯅꯤ, ꯎꯆꯦꯛ ꯋꯥꯌꯥ ꯖꯤꯕ ꯍꯥꯠꯇꯣꯛꯄꯤꯔꯣꯏꯗꯕꯅꯤꯒ ꯍꯥꯏꯔꯤꯁꯦ, ꯁꯤ ꯉꯁꯥꯏꯒꯤ ꯑꯣꯛꯁꯤꯖꯦꯟ ꯄꯤꯕꯒꯤ ꯆꯦꯟꯗꯨꯅꯦꯕ꯫ ꯒ꯭ꯌꯥꯟ ꯇꯥꯕ꯭ꯔꯕ? ꯁꯤꯅꯤ꯫ ꯑꯗꯨꯃꯥꯏꯅ ꯇꯧꯗꯅ ꯋꯥꯔꯤ ꯅꯨꯡꯉꯥꯏ ꯅꯨꯡꯉꯥꯏꯕ ꯃꯌꯥꯝ ꯂꯩ꯫ ꯉꯁꯤ ꯃꯇꯝ ꯂꯩꯇꯦ꯫ ꯑꯩꯈꯣꯏꯒꯤ ꯑꯣꯖꯥ, ꯑꯩꯈꯣꯏꯒꯤꯗꯒꯤ ꯍꯦꯟꯅ ꯑꯩꯈꯣꯏ ꯀꯩꯅꯣ ꯇꯧꯕꯤꯕ ꯑꯣꯖꯥ ꯃꯌꯥꯝꯁꯨ ꯂꯦꯡꯁꯤꯟꯕꯤꯔꯦ꯫ ꯑꯣꯖꯥ ꯔꯥꯖꯃꯣꯍꯟ, ꯑꯣꯖꯥ ꯕ꯭ꯔꯖꯀꯨꯃꯥꯔ, ꯍꯧꯖꯤꯛ ꯗꯥꯏꯔꯦꯛꯇꯔ ꯑꯣꯏꯅ ꯊꯧ ꯄꯨꯕꯤꯔꯒꯁꯨ ꯏꯟꯚꯥꯏꯔꯣꯟꯃꯦꯟꯇꯦꯂꯤꯁ ꯑꯃ ꯑꯣꯏꯅ ꯑꯩꯈꯣꯏꯅ ꯁꯛ ꯈꯪꯖꯕ ꯍꯥꯏꯕ ꯇꯥꯔꯦ꯫ ꯑꯩꯈꯣꯏ ꯕꯤꯅꯦꯠ ꯍꯧꯗꯣꯛꯆꯔꯛꯄꯗ ꯑꯩꯈꯣꯏꯒꯤ ꯐꯥꯎꯟꯗꯤꯡ ꯃꯦꯝꯕꯔ ꯑꯣꯏꯅ ꯑꯗꯨꯝ ꯌꯥꯎꯕꯤꯔꯛꯄ ꯑꯣꯖꯥ ꯔꯥꯖꯃꯣꯍꯟ, ꯑꯣꯖꯥ ꯁꯃꯨꯉꯧ, ꯑꯣꯖꯥ ꯂꯥꯏꯐ, ꯑꯍꯤꯡꯕ ꯖꯤꯕ ꯈꯨꯗꯤꯡꯃꯛꯀꯤ ꯃꯥꯒꯤ ꯃꯥꯒꯤ ꯂꯩꯔꯤꯕ ꯃꯈꯜ ꯈꯨꯗꯤꯡꯃꯛꯁꯤꯅ ꯑꯩꯈꯣꯏꯒꯤ ꯈꯨꯟꯗꯥ ꯂꯩꯇꯥ ꯂꯩꯃꯤꯟꯅꯔꯤꯕ ꯁꯤꯕꯨꯅꯤ ꯑꯩꯈꯣꯏꯅ ꯕꯥꯏꯑꯣꯗꯥꯏꯚꯔꯁꯤꯇꯤꯅ ꯑꯩꯈꯣꯏꯒꯤ ꯌꯥꯝꯅ ꯕ꯭ꯔꯣꯗꯂꯤ ꯈꯪꯂꯤꯕ ꯋꯥꯐꯝꯁꯤꯅꯤ꯫ ꯍꯥꯏꯔꯤꯕ ꯂꯩꯔꯤꯕ ꯈꯨꯟꯗꯥ ꯂꯩꯇꯥꯔꯒ ꯂꯩꯃꯤꯟꯅꯔꯤꯕ ꯑꯩꯈꯣꯏꯒꯤ ꯑꯍꯤꯡꯕ ꯖꯤꯕꯁꯤꯡꯁꯤꯒꯤ ꯃꯅꯨꯡꯗ ꯑꯩꯈꯣꯏ ꯃꯤꯑꯣꯏꯕ ꯖꯥꯇꯤꯁꯤꯅ ꯈ꯭ꯋꯥꯏꯗꯒꯤ ꯊꯦꯡꯅ ꯂꯥꯛꯄ ꯑꯗꯨꯝꯕ ꯑꯍꯤꯡꯕ ꯖꯤꯕꯅꯤꯅ ꯍꯧꯖꯤꯛꯁꯨ ꯑꯣꯖꯥ ꯔꯥꯖꯃꯣꯍꯟ ꯊꯝꯕꯤꯔꯝꯕꯗꯨꯅꯤ꯫ ꯑꯩꯈꯣꯏꯅ ꯌꯥꯝ ꯀꯟꯅ ꯉꯁꯤꯒꯤ ꯅꯨꯃꯤꯠꯁꯤꯒ ꯅꯤꯡꯁꯤꯡꯃꯤꯟꯅꯒꯗꯕꯗꯤ ꯄ꯭ꯔꯤꯊꯤꯕꯤꯁꯤ ꯅꯠꯇꯅ ꯑꯩꯈꯣꯏ ꯂꯩꯔꯤꯕ ꯃꯤꯑꯣꯏꯕ ꯑꯩꯈꯣꯏ ꯂꯩꯐꯝ ꯂꯩꯇꯦ꯫ ꯑꯩꯈꯣꯏꯅ ꯄ꯭ꯔꯤꯊꯤꯕꯤꯁꯤꯗ ꯂꯩꯕ ꯀꯥꯟꯗꯁꯨ ꯑꯩꯈꯣꯏ ꯏꯇꯣꯝꯇ ꯍꯤꯡꯕ ꯌꯥꯗꯦ꯫ ꯑꯩꯈꯣꯏꯒ ꯂꯩꯃꯤꯟꯅꯔꯤꯕ, ꯍꯤꯡꯃꯤꯟꯅꯔꯤꯕ ꯖꯤꯕ ꯈꯨꯗꯤꯡꯃꯛ, ꯎꯄꯥꯟ ꯋꯥꯄꯥꯟ ꯌꯥꯎꯔꯒ ꯑꯃꯗꯤ ꯍꯤꯡꯗꯕ ꯈꯨꯗꯤꯡꯃꯛꯇꯁꯨ ꯑꯩꯈꯣꯏꯅ ꯗꯤꯄꯦꯟ ꯇꯧꯔꯒ ꯑꯩꯈꯣꯏ ꯍꯤꯡꯉꯤꯅꯤ꯫ ꯑꯗꯨꯅ ꯂꯩꯔꯤꯕ ꯑꯩꯒꯤ ꯑꯀꯣꯏꯕꯗ ꯂꯩꯃꯤꯟꯅꯔꯤꯕ, ꯑꯩꯒ ꯂꯩꯃꯤꯟꯅꯔꯤꯕ ꯑꯍꯤꯡꯕ ꯍꯤꯡꯗꯕ ꯈꯨꯗꯤꯡꯃꯛꯁꯤꯡꯁꯤ ꯐꯤꯕꯝ ꯁꯣꯛꯆꯤꯜꯂꯀꯥꯟꯗ ꯑꯩꯒꯤꯁꯨ ꯂꯩꯐꯝ ꯂꯩꯔꯣꯏ ꯍꯥꯏꯕꯁꯤꯅꯦꯕ ꯑꯩꯈꯣꯏ ꯃꯔꯨꯑꯣꯏꯕ ꯌꯥꯝ ꯃꯨꯟꯅ ꯈꯟꯅꯐꯝ ꯊꯣꯛꯏꯁꯤꯅ꯫ ꯑꯩꯈꯣꯏꯅ ꯉꯁꯤꯐꯥꯎ ꯇꯧꯔꯛꯏꯕ ꯅꯣꯂꯦꯖ ꯇꯥꯟꯁꯤꯜꯂꯤꯕ ꯅꯠꯇ꯭ꯔꯒꯅ ꯑꯩꯒꯤ ꯇꯧꯔꯤꯕ ꯑꯦꯛꯇꯤꯚꯤꯇꯤꯁ ꯈꯨꯗꯤꯡꯃꯛ, ꯑꯩꯅ ꯈꯜꯂꯤꯕ ꯋꯥꯈꯜꯂꯣꯟ, ꯑꯩꯒꯤ ꯇꯧꯒꯦ ꯈꯜꯂꯤꯕ ꯋꯥꯈꯜꯂꯣꯟ ꯈꯨꯗꯤꯡꯃꯛꯁꯦ ꯑꯩꯈꯣꯏ ꯃꯤꯑꯣꯏꯕ ꯑꯩꯈꯣꯏꯅ ꯅꯨꯡꯉꯥꯏꯅ ꯍꯤꯡꯅꯅꯕꯒꯤꯗꯃꯛꯇꯅꯤ꯫ ꯁꯦꯀ꯭ꯌꯨꯔꯤꯇꯤ ꯑꯣꯐ ꯑꯋꯥꯔ ꯂꯥꯏꯐꯅꯤ, ꯌꯥꯝ ꯁꯦꯡꯅ ꯍꯥꯏꯔꯒꯗꯤ꯫ ꯌꯥꯝ ꯅꯨꯡꯉꯥꯏꯅ ꯍꯤꯡꯅꯕ, ꯑꯅꯥ ꯑꯌꯦꯛ ꯌꯥꯎꯗꯕ, ꯄꯨꯟꯁꯤ ꯁꯥꯡꯅ ꯍꯤꯡꯕ ꯍꯥꯏꯕ ꯋꯥꯈꯜꯂꯣꯟꯁꯦ ꯑꯩꯈꯣꯏ ꯍꯤꯡꯕꯅꯤ ꯉꯁꯤ ꯐꯥꯎꯕꯗ꯫ ꯑꯗꯨꯒꯤꯗꯃꯛꯇ ꯑꯣꯏꯔꯛꯅꯕ ꯍꯣꯠꯅꯕꯗ ꯑꯩꯈꯣꯏꯅ ꯉꯁꯤꯗꯤ ꯑꯩꯒꯤ ꯇꯦꯟꯈ꯭ꯔꯕ ꯃꯇꯝ, ꯆꯍꯤ 50, 60, 70, 100 ꯍꯤꯡꯅꯕ ꯃꯇꯝꯁꯤꯗꯩꯁꯤꯗ, ꯍꯤꯡꯉꯤꯕ ꯃꯇꯝꯁꯤꯗꯩꯗ ꯑꯩꯒꯤ ꯅꯨꯡꯉꯥꯏꯅꯕ, ꯑꯩꯒꯤ ꯃꯣꯔ ꯀꯟꯚꯤꯅꯤꯌꯦꯟꯁ ꯌꯦꯡꯉꯀꯥꯟꯗ ꯇꯧꯔꯤꯕ ꯑꯦꯛꯇꯤꯚꯤꯇꯤꯁ ꯃꯌꯥꯝꯁꯤꯡꯁꯤꯅ ꯑꯩꯒ ꯂꯩꯃꯤꯟꯅꯔꯤꯕ ꯑꯍꯤꯡꯕ ꯍꯤꯡꯗꯕ ꯃꯌꯥꯝꯁꯤꯡꯁꯤꯗ ꯄꯤꯔꯤꯕ ꯄ꯭ꯔꯦꯁꯔꯁꯦ ꯑꯩꯈꯣꯏ ꯀꯌꯥ ꯊꯣꯏꯅ ꯈꯟꯊꯔꯨꯗꯦꯕ꯫ ꯈꯟꯊꯔꯨꯗꯕ ꯃꯌꯥꯝꯗꯨꯅ ꯉꯁꯤꯗꯤ ꯑꯣꯟꯈꯠꯂꯛꯑꯒ ꯑꯩꯅ ꯗꯤꯄꯦꯟ ꯇꯧꯔꯝꯕꯁꯤꯡꯗꯨ ꯑꯃꯃꯝ ꯁꯨꯝ ꯁꯣꯛꯆꯤꯜꯂꯛꯄꯅ ꯃꯔꯝ ꯑꯣꯏꯔꯀꯥꯟꯗ ꯑꯩꯁꯨ ꯏꯇꯣꯝꯇ ꯑꯣꯔꯒꯥꯟ ꯐꯦꯂꯔꯒꯤ ꯇꯥꯏꯞꯇ ꯄ꯭ꯔꯤꯊꯤꯕꯤꯒꯤ ꯂꯩꯔꯤꯕ ꯁꯤꯁꯇꯦꯝꯁꯤꯡꯁꯤꯒꯤ ꯑꯣꯔꯒꯥꯟ ꯐꯦꯂꯔ ꯑꯣꯏꯔꯀꯥꯟꯗ ꯑꯩꯁꯨ ꯁꯣꯛꯂꯛꯄ ꯌꯥꯎꯔꯀꯥꯟꯗ ꯑꯩꯈꯣꯏ ꯃꯤꯑꯣꯏꯕ ꯑꯩꯈꯣꯏꯁꯨ ꯀꯌꯥꯝ ꯀꯨꯏꯅ ꯄ꯭ꯔꯤꯊꯤꯕꯤ ꯏꯃꯥꯁꯤꯗ ꯍꯤꯡꯈꯤꯒꯗꯒꯦ ꯍꯥꯏꯕ ꯀ꯭ꯋꯦꯁꯆꯟꯁꯤ ꯂꯥꯛꯄꯅ ꯃꯔꯝ ꯑꯣꯏꯔꯀꯥꯟꯗ ꯉꯁꯤ ꯌꯨꯅꯥꯏꯇꯦꯗ ꯅꯦꯁꯟꯁꯀꯤ ꯆꯥꯎꯔ ꯆꯥꯎꯔ ꯐꯣꯔꯝꯁꯤꯡꯁꯤꯅ ꯄꯨꯟꯁꯤꯜꯂꯀꯥꯟꯗ ꯑꯩꯈꯣꯏ ꯃꯤꯑꯣꯏꯕ ꯑꯩꯈꯣꯏ ꯍ꯭ꯌꯨꯃꯦꯟ ꯕꯤꯡꯁꯤꯡꯁꯤꯒ ꯅꯦꯆꯔꯒ ꯂꯩꯅꯔꯤꯕ ꯃꯔꯤꯁꯦ ꯑꯩꯈꯣꯏ ꯈꯪꯃꯤꯟꯅꯗꯕ ꯌꯥꯗꯦ꯫ ꯃꯁꯤ ꯑꯩꯈꯣꯏ ꯉꯥꯛꯑꯒ ꯆꯠꯇꯕ ꯌꯥꯔꯣꯏ, ꯃꯁꯤ ꯂꯤꯡꯀꯦꯖ ꯁꯦꯝꯒꯗꯕꯅꯤ ꯍꯥꯏꯕ ꯋꯥꯈꯜꯂꯣꯟꯁꯤꯗ ꯑꯩꯈꯣꯏ ꯁꯤꯒꯨꯝꯕ ꯃꯈꯜꯒꯤ ꯏꯟꯇꯔꯅꯦꯁꯅꯦꯜ ꯗꯦ ꯃꯌꯥꯝꯁꯦ ꯑꯩꯈꯣꯏ ꯌꯨꯅꯥꯏꯇꯦꯗ ꯅꯦꯁꯟꯁ ꯂꯥꯎꯊꯣꯛ ꯊꯝꯃꯛꯄꯅꯦ꯫ ꯑꯗꯨꯒꯤ ꯃꯅꯨꯡꯗ ꯉꯁꯤꯒꯤ ꯅꯨꯃꯤꯠꯁꯦ ꯑꯃ ꯑꯣꯏꯕ ꯍꯥꯏꯇꯥꯔꯦ꯫ ꯆꯍꯤ ꯈꯨꯗꯤꯡꯒꯤ ꯑꯗꯨꯝ ꯂꯥꯛꯏ, ꯑꯗꯨꯝ ꯏꯟꯇꯔꯅꯦꯁꯅꯦꯜ ꯕꯥꯏꯑꯣꯗꯥꯏꯚꯔꯁꯤꯇꯤ ꯗꯦꯕꯨ ꯑꯣꯏꯒꯦꯔꯥ, ꯋꯥꯔꯜ ꯑꯦꯟꯚꯥꯏꯔꯟꯃꯦꯟ ꯗꯦꯕꯨ ꯑꯣꯏꯁꯤꯔꯥ, ꯃꯌꯥꯝ ꯑꯩꯈꯣꯏꯒꯤ ꯅꯤꯡꯁꯤꯡꯕ ꯅꯨꯃꯤꯠ, ꯑꯩꯈꯣꯏꯅ ꯄꯥꯂꯟ ꯇꯧꯒꯗꯕ ꯅꯨꯃꯤꯠ ꯃꯌꯥꯝ ꯁꯨꯝ ꯂꯥꯛꯄ ꯍꯥꯏꯇꯥꯔꯦ꯫ ꯑꯩꯈꯣꯏ ꯅꯤꯡꯁꯤꯡ ꯁꯨꯝ ꯆꯠꯂꯤ, ꯄꯥꯂꯟ ꯁꯨꯝ ꯇꯧ ꯆꯠꯂꯤ꯫ ꯑꯗꯨꯕꯨ ꯑꯆꯧꯕ ꯀ꯭ꯋꯦꯁꯆꯟꯗꯤ, ꯑꯦꯖ ꯑꯦ ꯍ꯭ꯌꯨꯃꯦꯟ, ꯑꯩ ꯏꯁꯥꯁꯤꯅ ꯑꯩꯒꯤ ꯔꯦꯁꯄꯣꯟꯁꯤꯕꯜ ꯌꯥꯎꯅ, ꯗꯥꯏꯇ ꯌꯥꯎꯅ ꯑꯩꯅ ꯄ꯭ꯔꯤꯊꯤꯕꯤ ꯏꯃꯥ ꯀꯟꯅꯕꯗ ꯀꯔꯤ ꯇꯧꯈ꯭ꯔꯒꯦ ꯍꯥꯏꯕꯗꯨꯅꯦꯕ ꯑꯩꯈꯣꯏꯅ ꯈꯪꯗꯣꯏꯁꯤ꯫ ꯑꯩꯅ ꯉꯁꯤꯐꯥꯎ ꯍꯤꯡꯉꯛꯄꯗ ꯂꯩꯔꯤꯕ ꯃꯇꯝꯁꯤꯐꯥꯎꯗ ꯑꯩꯅ ꯄ꯭ꯔꯤꯊꯤꯕꯤ ꯏꯃꯥꯁꯤꯗ ꯇꯨꯡꯒꯤ ꯖꯦꯅꯦꯔꯦꯁꯟꯒꯤꯗꯃꯛꯇ ꯑꯩꯅ ꯀꯔꯤ ꯇꯧꯔꯝꯃꯒꯦ ꯍꯥꯏꯕ ꯋꯥꯐꯝꯗꯨꯅꯦꯕ ꯑꯩꯈꯣꯏ ꯅꯤꯡꯁꯤꯡꯒꯗꯧꯕꯁꯦ꯫ ꯑꯗꯨꯒꯤ ꯋꯥꯈꯜꯂꯣꯟꯗꯨ ꯄꯨꯔꯛꯅꯕꯒꯤ ꯍꯣꯠꯅꯕ ꯊꯤꯝꯗꯨꯒꯤ ꯃꯇꯨꯡ ꯏꯟꯅ ꯑꯩꯈꯣꯏꯅ ꯍꯥꯏꯔꯤꯕ ꯁꯤꯒꯨꯝꯕ ꯄ꯭ꯔꯣꯒ꯭ꯔꯥꯝꯁꯦ ꯑꯩꯈꯣꯏꯅ ꯁ꯭ꯄꯣꯟꯁꯔ ꯑꯃꯗꯤ ꯑꯩꯈꯣꯏ ꯁꯔꯨꯛ ꯌꯥꯖꯔꯀꯥꯟꯗ ꯑꯩꯈꯣꯏꯅ ꯁꯤꯒꯨꯝꯕ ꯇꯧꯖꯔꯒ ꯈꯟꯅꯃꯤꯟꯅꯁꯦ ꯍꯥꯏꯕꯅꯤ꯫ ꯌꯥꯝ ꯁꯦꯡꯅ ꯍꯥꯏꯔꯒꯗꯤ ꯑꯩꯈꯣꯏꯅ ꯈꯜꯂꯤ, ꯃꯤꯑꯣꯏꯕ ꯑꯩꯈꯣꯏꯅꯗꯤ ꯌꯥꯝ ꯁꯦꯡꯅ ꯍꯥꯏ, ꯑꯩꯈꯣꯏꯅ ꯁꯨꯝ ꯑꯦꯖ ꯑꯦ ꯍ꯭ꯌꯨꯃꯦꯟ ꯕꯤꯡ ꯑꯩꯈꯣꯏꯅ ꯈꯟꯕ ꯀꯥꯟꯗ ꯄ꯭ꯔꯤꯊꯤꯕꯤꯁꯤꯗ ꯑꯩꯈꯣꯏ ꯂꯩꯔꯤꯉꯩ ꯑꯩꯈꯣꯏ ꯂꯩꯔꯒ ꯅꯨꯡꯉꯥꯏꯕ ꯈꯣꯠꯄ ꯁꯨꯝ ꯎꯕ ꯑꯩꯈꯣꯏ꯫ ꯕꯠ ꯑꯩꯈꯣꯏꯒꯤ ꯄ꯭ꯔꯤꯊꯤꯕꯤ ꯏꯃꯥꯁꯤꯒꯤ ꯁꯔꯐꯦꯁꯇ ꯀꯔꯤ ꯇꯧꯔꯤꯒꯦ, ꯄ꯭ꯔꯤꯊꯤꯕꯤ ꯁꯔꯐꯦꯁꯀꯤ ꯃꯈꯥꯗ ꯂꯩꯅꯨꯡꯗ ꯀꯔꯤ ꯇꯧꯔꯤꯒꯦ, ꯑꯃꯗꯤ ꯁꯔꯐꯦꯁꯀꯤ ꯃꯊꯛꯇ ꯑꯦꯠꯃꯣꯁꯐꯤꯌꯔꯗ ꯀꯔꯤ ꯑꯣꯏꯔꯤꯒꯦ ꯁꯤ ꯑꯩꯈꯣꯏ ꯌꯥꯝ ꯊꯣꯏꯅ ꯍꯦꯟꯅ ꯈꯟꯊꯔꯨꯗꯦ ꯍꯥꯏꯇꯥꯔꯦ꯫ ꯑꯗꯨꯕꯨ ꯍꯦꯕꯤꯇꯦꯠ ꯍꯥꯏꯔꯤꯕ ꯃꯌꯥꯝ ꯑꯣꯖꯥꯁꯤꯡꯁꯨ ꯌꯥꯎꯕꯤꯔꯤ, ꯖꯤꯕꯁꯤꯡꯅ ꯈ꯭ꯋꯥꯏꯗꯒꯤ ꯗꯤꯄꯦꯟ ꯇꯧꯕꯗꯤ ꯍꯦꯕꯤꯇꯦꯠꯁꯤꯅꯦꯕ꯫ ꯑꯩꯒꯤ ꯂꯩꯐꯝ ꯄꯤꯔꯤꯕ, ꯑꯩꯅ ꯇꯥꯡꯉꯒ ꯍꯤꯡꯉꯤꯕ ꯃꯐꯝꯗꯨꯒꯤ ꯖꯒꯥꯗꯨ ꯑꯩꯈꯣꯏꯗ ꯌꯥꯝ ꯀꯟꯅ ꯏꯝꯄꯣꯔꯇꯦꯟ ꯑꯣꯏꯔꯛꯄ ꯍꯥꯏꯇꯥꯔꯦ꯫ ꯉꯁꯤ ꯐꯦꯛ ꯁꯤꯠ ꯑꯩꯈꯣꯏꯒꯤ IBCꯅꯒ ꯄꯨꯊꯣꯛꯄ ꯐꯦꯛ ꯁꯤꯠꯀꯤ ꯃꯇꯨꯡ ꯏꯟꯅꯗꯤ ꯑꯩꯈꯣꯏꯒꯤ ꯃꯥꯡꯈꯤꯕ, ꯖꯤꯕꯁꯤꯡ ꯃꯥꯡꯈꯤꯕꯒꯤ ꯆꯥꯡꯁꯤ ꯅꯣꯡꯃ ꯅꯣꯡꯃꯒꯤ ꯁꯨꯝ ꯍꯦꯟꯒꯠꯂꯛꯄ ꯑꯩꯈꯣꯏꯗ꯫ ꯏꯁꯤꯡ ꯐꯪꯕ ꯉꯝꯃꯛꯇꯕ, ꯅꯣꯡꯖꯨ ꯅꯨꯡꯁꯥ ꯃꯊꯣꯡ ꯃꯔꯝ ꯈꯪꯉꯛꯇꯕ, ꯑꯩꯈꯣꯏꯅ ꯍꯧꯖꯤꯛ ꯅꯩꯅꯔꯤꯕ, ꯈꯟꯅꯔꯤꯕ ꯑꯦꯟꯚꯥꯏꯔꯟꯃꯦꯟꯇꯦꯜ ꯐꯦꯛꯇꯔ ꯃꯌꯥꯝꯁꯤꯡꯁꯤ ꯍꯦꯟꯒꯠꯂꯛꯀꯥꯟꯗꯗꯤ ꯍꯥꯏꯔꯤꯕ ꯖꯤꯕꯁꯤꯡꯁꯤ ꯂꯩꯐꯝ ꯂꯩꯔꯛꯇꯕꯒꯤ ꯄꯣꯠꯁꯤ ꯁꯨꯝ ꯅꯣꯡꯃ ꯍꯦꯟꯒꯠꯂꯀꯥꯟꯗ ꯃꯥꯁ ꯑꯦꯛꯁꯇꯤꯡꯁꯟ, ꯃꯥꯂꯦꯝꯁꯤꯗꯒꯤ ꯄꯨꯔꯥ ꯃꯨꯠꯈꯤꯕ, ꯃꯥꯡꯈ꯭ꯔꯕ ꯁꯥ ꯎꯆꯦꯛ ꯖꯤꯕꯁꯤ ꯌꯥꯝꯁꯤꯜꯂꯛꯄꯁꯨ ꯑꯩꯈꯣꯏꯗ ꯄꯥꯝꯕꯤ ꯃꯆꯥ ꯃꯁꯤꯡ ꯊꯤꯕ ꯉꯝꯃꯛꯇꯕ꯫ ꯂꯦꯡꯌꯥꯟ ꯑꯁꯤꯗ, ꯂꯦꯡꯌꯥꯟ ꯑꯁꯤ ꯄꯤꯕꯤꯅꯕ ꯅꯤꯡꯁꯤꯡꯖꯔꯤ꯫ ꯑꯍꯨꯝꯁꯨꯕꯗ ꯁ꯭ꯔꯤ ꯁꯨꯔꯖꯤꯠ꯫ ꯃꯔꯤ꯫ ꯃꯉꯥꯁꯨꯕꯗ ꯃꯊꯪ ꯑꯦꯁ ꯕꯨꯕꯣꯜ, ꯁꯦꯀ꯭ꯔꯦꯇꯔꯤ, ꯕꯤꯅꯦꯠ, ꯃꯅꯤꯄꯨꯔ꯫ ꯗꯤꯄꯥꯔꯠꯃꯦꯟ ꯑꯣꯐ ꯂꯦꯡꯌꯥꯟ ꯑꯁꯤ ꯈꯨꯗꯣꯜ